ꯌꯦꯡꯉꯨ, ꯑꯉꯥꯡ ꯄꯤꯛꯈ꯭ꯔꯕ ꯑꯉꯥꯡꯁꯦ ꯃꯃꯤꯠꯇꯩ ꯄꯤ ꯇꯥꯔ ꯀꯞꯄꯤꯁꯦ ꯌꯦꯡꯕꯤꯌꯨ꯫ ꯁꯤ ꯃꯔꯤ ꯂꯩꯅꯕ ꯑꯣꯊꯣꯔꯤꯇꯤꯅ ꯊꯤꯖꯤꯟꯕꯤꯔꯒ ꯀꯩꯅꯣ ꯇꯧꯕꯤꯌꯨ꯫ ꯏꯃꯧ ꯅꯨꯄꯤꯁꯦ ꯍꯧꯖꯤꯛ ꯀꯨꯝꯃꯛꯄ ꯀꯥꯟꯗ ꯀꯔꯤ ꯐꯤꯕꯝ ꯂꯩꯔꯝꯃꯤ? ꯁꯨꯃꯥꯏꯅ ꯀꯞꯄꯦ꯫ ꯑꯣ, ꯈꯪꯕꯒꯔ ꯀꯨꯝꯃꯛꯏꯁꯦ? ꯈꯪꯕ ꯍꯥꯏꯁꯦ, ꯑꯩꯈꯣꯏꯅ ꯑꯣꯀ꯭ꯔꯝꯂꯣꯝꯗꯩ ꯊꯣꯛꯂꯛꯄꯗ ꯏꯁꯥꯒꯤ ꯂꯧ ꯌꯩꯈꯤꯕ, ꯑꯗꯨꯗ ꯐꯨꯗꯤꯠ ꯃꯩ ꯊꯥꯕ꯭ꯔꯥꯅ ꯁꯨꯝ ꯈꯟꯕ꯫ ꯑꯗꯨꯗ ꯑꯩꯒꯤ ꯅꯤꯄꯥꯗ ꯑꯩꯅ ꯐꯣꯟ ꯇꯧꯕ, ꯑꯩꯈꯣꯏꯒꯤ ꯂꯧ ꯄꯩꯐꯝꯗꯣ ꯃꯩ ꯆꯥꯛꯏ, ꯐꯨꯗꯤꯠ ꯃꯩ ꯆꯥꯛꯄ꯭ꯔꯥ ꯀꯩꯅꯣ ꯈꯪꯗꯦ, ꯑꯝꯇ ꯀꯨꯝꯃꯒ ꯑꯝꯇ ꯌꯦꯡꯉꯣ ꯍꯥꯏꯕꯗ, ꯃꯥꯅ ꯀꯨꯝꯃꯒ ꯌꯦꯡꯉꯀꯥꯟꯗ, ꯑꯩꯅ ꯑꯁꯤ ꯃꯩꯔꯥ ꯁꯪꯗ ꯂꯩꯔꯤꯉꯩꯗ ꯃꯥꯅ ꯐꯣꯟ ꯑꯃꯨꯛ ꯇꯧꯔꯛꯏꯕ, "ꯆꯩ ꯈꯔ ꯄꯨꯔ ꯀꯨꯝꯊꯔꯛꯑꯣ, ꯑꯩꯈꯣꯏ ꯐꯧꯗꯨꯅꯦ ꯃꯩ ꯆꯥꯛꯏꯁꯦ" ꯍꯥꯏꯔꯛꯄꯗꯒꯤ ꯌꯨꯝꯗ ꯆꯦꯟꯁꯤꯜꯂꯒ ꯆꯩ ꯑꯃꯨꯛ ꯂꯧꯔꯒ ꯆꯦꯟꯊꯔꯛꯄꯅꯦ ꯑꯩ꯫ ꯄꯧꯕꯩꯁꯦ ꯀꯨꯀꯤꯒ ꯑꯗꯨꯛꯀꯤ ꯃꯇꯤꯛ ꯂꯥꯞꯅꯕ ꯖꯒꯥ, ꯑꯩꯈꯣꯏꯒꯤ ꯃꯩꯇꯩꯒꯤ ꯄꯨꯔꯥ ꯁꯔꯥꯎꯟꯗꯤꯡ ꯀꯣꯏꯁꯤꯜꯂꯤꯕ ꯖꯒꯥꯁꯤꯗ ꯍꯧꯖꯤꯛ ꯁꯤꯒꯤ ꯃꯔꯛꯁꯤꯗ ꯑꯃꯨꯛ ꯐꯧꯕꯩ ꯃꯩ ꯊꯥꯔꯝꯕ ꯍꯥꯏꯕꯁꯦ, ꯑꯩꯈꯣꯏꯁꯦ ꯃꯩꯇꯩ ꯏꯖꯥꯇꯤ, ꯃꯣꯏꯅ ꯃꯩꯇꯩ, ꯃꯣꯏꯅ ꯑꯩꯈꯣꯏꯁꯦ ꯏꯁꯥꯒꯤ ꯈꯣꯡꯗ ꯊꯥꯡꯅ ꯌꯥꯟꯁꯤꯟꯖꯔꯕꯅꯤ ꯑꯩꯈꯣꯏꯁꯦ꯫ ꯁꯤ ꯇꯧꯔ ꯍꯧꯖꯤꯛꯁꯦ ꯐꯧꯕꯩꯁꯦ ꯁꯤ ꯃꯩ ꯊꯥꯗꯣꯛꯑꯝꯃꯦ꯫ ꯃꯌꯥꯝ, ꯁꯤ ꯂꯧꯄꯨꯅꯤꯁꯦ ꯍꯧꯖꯤꯛꯁꯦ ꯀꯞꯄꯤꯁꯦ꯫ ꯀꯔꯤ ꯄꯦꯟꯗꯕ, ꯀꯔꯤ ꯂꯩꯕꯒꯤꯅꯣ? ꯍꯧꯖꯤꯛ ꯂꯧ ꯂꯧꯔꯥꯛ ꯑꯃꯒꯤ ꯐꯧꯕꯩ ꯄꯨꯔꯥ ꯃꯩ ꯊꯥꯗꯣꯛꯑꯝꯃꯦ꯫ ꯇꯨ ꯌꯦꯡꯕꯤꯌꯨ ꯃꯌꯥꯝ꯫ ꯍꯧꯖꯤꯛ ꯀꯟꯕꯒꯤ ꯎꯄꯥꯏꯁꯨ ꯂꯩꯇ꯭ꯔꯦ ꯍꯧꯖꯤꯛ꯫ ꯂꯧ ꯂꯧꯔꯥꯛ ꯑꯃꯒꯤ ꯐꯧꯕꯩꯅꯤ꯫ ꯁꯤ ꯂꯧꯄꯨꯅꯤ꯫ ꯁꯤ ꯂꯧꯄꯨꯅꯤ꯫ ꯁꯤ ꯌꯦꯡꯉꯨ, ꯑꯉꯥꯡ ꯄꯤꯛꯈ꯭ꯔꯕ ꯑꯉꯥꯡꯁꯦ ꯃꯃꯤꯠꯇꯩ ꯄꯤ ꯇꯥꯔ ꯀꯞꯄꯤꯁꯦ ꯌꯦꯡꯕꯤꯌꯨ꯫ ꯁꯤ ꯃꯔꯤ ꯂꯩꯅꯕ ꯑꯣꯊꯣꯔꯤꯇꯤꯅ ꯊꯤꯖꯤꯟꯕꯤꯔꯒ ꯀꯩꯅꯣ ꯇꯧꯕꯤꯌꯨ꯫ ꯍꯧꯖꯤꯛ ꯄꯥꯏꯞ ꯇꯧꯔꯒ, ꯀꯩꯅꯣ, ꯇꯨꯔꯦꯟꯗꯒꯤ ꯏꯁꯤꯡ ꯆꯤꯡꯉꯒ ꯍꯧꯖꯤꯛꯁꯦ ꯀꯟꯅꯕꯗꯤ ꯀꯟꯅ ꯂꯥꯛꯅꯔꯤ, ꯑꯗꯨꯕꯨ ꯀꯟꯕ ꯉꯝꯕꯒꯤ ꯎꯄꯥꯏ ꯂꯩꯗꯧ ꯃꯥꯟꯗ꯭ꯔꯦ꯫ ꯑꯩꯈꯣꯏ ꯍꯧꯖꯤꯛꯈꯛ ꯈꯪꯉꯛꯄ ꯍꯥꯏꯇꯥꯔꯦ꯫ ꯃꯇꯝꯁꯦ ꯌꯥꯝ ꯀꯥꯟꯅꯔꯝꯃꯕ ꯍꯥꯏꯇꯥꯔꯦ꯫ ꯈꯤꯇꯪ ꯉꯜꯂꯤꯉꯩꯗ ꯑꯣꯏꯔꯒꯗꯤ ꯀꯟꯕ ꯉꯝꯃꯝꯕꯁꯨ꯫ ꯀꯔꯥꯏ ꯀꯥꯟꯗ ꯈꯪꯉꯛꯄꯅꯣ? ꯕꯥꯖꯤ, ꯃꯁꯤꯁꯦ? ꯑꯩꯈꯣꯏꯅ ꯆꯥꯛꯆꯥ ꯇꯣꯛꯑꯀꯥꯟꯗ ꯑꯩꯗꯤ ꯐꯃꯨꯡꯒ ꯀꯥꯈꯠꯀꯦ ꯀꯥꯈꯠꯂꯦ, ꯑꯩꯅ ꯐꯃꯨꯡꯁꯦ ꯇꯨꯝꯗꯣꯏ ꯌꯦꯡꯕꯅ, "ꯕꯕꯥ, ꯑꯩꯈꯣꯏ ꯐꯧꯕꯝ ꯃꯩ ꯆꯥꯛꯑꯦ" ꯀꯧꯔꯛꯄꯅꯤ, ꯀꯅꯥꯅꯣ ꯍꯥꯏꯔꯛꯄꯅꯣ ꯈꯪꯗꯦ꯫ ꯑꯗꯩ ꯑꯩꯁꯨ ꯐꯃꯨꯡꯗꯒꯤ ꯆꯦꯜꯂꯛꯄꯅꯦ꯫ ꯑꯣ, ꯀꯨꯝꯃꯛꯄ ꯀꯥꯟꯗ ꯀꯔꯤ ꯐꯤꯕꯝꯗ? ꯑꯩꯗꯤ ꯀꯣꯟꯅ ꯀꯨꯝꯃꯦ, ꯃꯌꯥꯝꯅ ꯑꯣꯝꯁꯤꯜ ꯂꯩꯔꯝꯃꯦ, ꯑꯗꯩ ꯃꯣꯏ ꯀꯨꯝꯃꯛꯄ ꯂꯩꯔꯝꯃꯦ꯫ ꯑꯣ, ꯈꯨꯟ ꯉꯥꯛꯄꯉꯩꯁꯨ ꯂꯩꯔꯝꯃꯦꯕ? ꯑꯣ꯫ ꯏꯃꯧ ꯅꯨꯄꯤꯁꯦ ꯍꯧꯖꯤꯛ ꯀꯨꯝꯃꯛꯄ ꯀꯥꯟꯗ ꯀꯔꯤ ꯐꯤꯕꯝ ꯂꯩꯔꯝꯃꯦ? ꯃꯥꯏꯁꯨ ꯆꯥꯛꯈ꯭ꯔꯦ꯫ ꯑꯣ, ꯈꯪꯕꯒꯔ ꯀꯨꯝꯃꯛꯏꯁꯦ? ꯈꯪꯕ ꯍꯥꯏꯁꯦ, ꯑꯩꯈꯣꯏꯅ ꯑꯣꯀ꯭ꯔꯝꯂꯣꯝꯗꯒꯤ ꯊꯣꯛꯂꯛꯄꯗ ꯁ꯭ꯋꯥꯏꯁꯦ ꯂꯧ ꯌꯩꯈꯤꯕ, ꯑꯗꯨꯗ ꯐꯨꯗꯤꯠ ꯃꯩ ꯊꯥꯕ꯭ꯔꯥꯅ ꯁꯨꯝ ꯈꯟꯕ꯫ ꯑꯗꯨꯗ ꯑꯩꯒꯤ ꯅꯤꯄꯥꯗ ꯑꯩꯅ ꯐꯣꯟ ꯇꯧꯕ, "ꯑꯩꯈꯣꯏꯒꯤ ꯂꯧ ꯄꯩꯐꯝꯗꯣ ꯃꯩ ꯆꯥꯛꯏ, ꯐꯨꯗꯤꯠ ꯃꯩ ꯆꯥꯛꯄ꯭ꯔꯥ ꯀꯩꯅꯣ ꯈꯪꯗꯦ, ꯑꯝꯇ ꯀꯨꯝꯃꯒ ꯑꯝꯇ ꯌꯦꯡꯉꯣ" ꯍꯥꯏꯕꯗ, ꯃꯥꯅ ꯀꯨꯝꯃꯒ ꯌꯦꯡꯉꯀꯥꯟꯗ, ꯑꯩꯅ ꯑꯁꯤ ꯃꯩꯔꯥ ꯁꯪꯗ ꯂꯩꯔꯤꯉꯩꯗ ꯃꯥꯅ ꯐꯣꯟ ꯑꯃꯨꯛ ꯇꯧꯔꯛꯏꯕ, "ꯆꯩ ꯈꯔ ꯄꯨꯔ ꯀꯨꯝꯊꯔꯛꯑꯣ, ꯑꯩꯈꯣꯏ ꯐꯧꯗꯨꯅꯦ ꯃꯩ ꯆꯥꯛꯏꯁꯦ" ꯍꯥꯏꯔꯛꯄꯗꯒꯤ ꯌꯨꯝꯗ ꯆꯦꯟꯁꯤꯜꯂꯒ ꯆꯩ ꯅꯨꯡ ꯂꯧꯔꯒ ꯆꯦꯟꯊꯔꯛꯄꯅꯦ ꯑꯩ ꯂꯧꯕꯨꯛꯇꯒꯤ, ꯂꯧꯕꯨꯛꯇꯨꯗ꯫ ꯑꯗꯨꯗ ꯄꯨꯔꯥ ꯂꯣꯏꯅꯤꯡꯁꯦ ꯆꯥꯛ ꯂꯩꯔꯝꯃꯦꯕ꯫ ꯁꯨꯃꯥꯏꯅ ꯑꯗꯨꯝ ꯆꯥꯛ ꯂꯩꯔꯝꯃꯦ꯫ ꯁꯤ ꯌꯦꯡꯕꯤꯌꯨ ꯃꯌꯥꯝꯁꯤ, ꯁꯤ ꯄꯨꯔꯥ ꯂꯣꯏꯕꯒꯤ ꯐꯤꯕꯝ ꯂꯩꯔꯦ꯫ ꯁꯤ ꯀꯟꯕ ꯉꯝꯕꯒꯤ ꯎꯄꯥꯏ ꯂꯩꯇ꯭ꯔꯦ꯫ ꯁꯤ ꯀꯔꯝꯕ, ꯀꯅꯥꯒꯤ ꯄ꯭ꯂꯥꯟꯅ ꯅꯠꯇ꯭ꯔꯒꯅ ꯀꯔꯤ ꯌꯦꯛꯅꯕ ꯂꯩꯕꯗꯒꯤ ꯁꯨꯃꯥꯏꯅ ꯇꯧꯕꯅꯣ? ꯃꯁꯤ ꯁꯨꯃꯥꯏꯅ ꯁꯨꯝ ꯇꯧ ꯇꯥꯔꯒꯗꯤ ꯍꯧꯖꯤꯛ ꯑꯁꯨꯛ ꯌꯥꯝꯅ ꯁꯥꯊꯤꯔꯕ ꯇꯥꯏꯃꯤꯡꯁꯤꯗ ꯍꯧꯖꯤꯛ ꯀꯨꯀꯤꯅ ꯑꯩꯈꯣꯏꯁꯦ ꯀꯩ ꯇꯨꯍꯠꯄꯤꯔꯕ, ꯑꯗꯨꯛꯀꯤ ꯃꯇꯤꯛ ꯍꯤꯡꯕꯒꯤ ꯃꯍꯥꯎꯁꯦ ꯀꯩ ꯍꯥꯏꯅꯤ, ꯑꯗꯨꯛꯀꯤ ꯃꯇꯤꯛ ꯋꯥꯔ ꯃꯇꯝꯁꯤꯗ ꯑꯃꯨꯛꯀꯁꯨ ꯋꯥꯅ ꯍꯣꯠꯅꯖꯔꯒ ꯏꯁꯤꯡ ꯇꯥꯗꯗꯅ ꯀꯔꯅꯤꯅ ꯌꯨꯡꯉ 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 ꯍꯣꯠꯅꯖꯔꯛꯄ ꯐꯧꯕꯩꯁꯦ ꯀꯨꯀꯤꯒ ꯑꯗꯨꯛꯀꯤ ꯃꯇꯤꯛ ꯂꯥꯞꯅꯕ ꯖꯒꯥ, ꯑꯩꯈꯣꯏꯒꯤ ꯃꯩꯇꯩꯒꯤ ꯄꯨꯔꯥ ꯁꯔꯥꯎꯟꯗꯤꯡ ꯀꯣꯏꯁꯤꯜꯂꯤꯕ ꯖꯒꯥꯁꯤꯗ ꯍꯧꯖꯤꯛ ꯁꯤꯒꯤ ꯃꯔꯛꯁꯤꯗ ꯑꯃꯨꯛ ꯐꯧꯕꯩ ꯃꯩ ꯊꯥꯔꯝꯕ ꯍꯥꯏꯕꯁꯦ, ꯑꯩꯈꯣꯏꯁꯦ ꯃꯩꯇꯩ ꯏꯖꯥꯇꯤ, ꯃꯣꯏꯅ ꯃꯩꯇꯩ, ꯃꯣꯏꯅ ꯑꯩꯈꯣꯏꯁꯦ ꯏꯁꯥꯒꯤ ꯈꯣꯡꯗ ꯊꯥꯡꯅ ꯌꯥꯟꯁꯤꯟꯖꯔꯕꯅꯤ ꯑꯩꯈꯣꯏꯁꯦ꯫ ꯁꯤ ꯇꯧꯔꯝꯃꯤꯕ ꯃꯤꯁꯤꯁꯨ ꯀꯔꯤ ꯃꯄꯨꯟꯁꯤꯗ ꯆꯥꯛ ꯆꯥꯕ ꯐꯪꯗꯅ ꯃꯄꯨꯟꯁꯤꯗ ꯌꯥꯝ ꯋꯥꯅ ꯃꯤꯅꯥꯏ ꯑꯣꯏꯔꯒ ꯁꯤꯒꯅꯤ꯫ ꯑꯗꯨꯅ ꯃꯌꯥꯝ ꯁꯤ ꯑꯈꯪ ꯑꯍꯩ ꯃꯔꯤ ꯂꯩꯅꯕ ꯑꯣꯊꯣꯔꯤꯇꯤꯁꯤꯡꯅ ꯃꯁꯤꯒꯤ ꯃꯔꯝꯗ ꯊꯤꯒꯠꯄꯤꯔꯒ ꯑꯍꯛꯄ ꯆꯩꯔꯥꯛ ꯄꯤꯍꯟꯖꯅꯤꯡꯉꯤ ꯍꯥꯏꯕ ꯋꯥꯐꯝꯁꯤ ꯊꯝꯖꯔꯤ꯫